ꯂꯤꯂꯣꯡ ꯍꯥꯎꯔꯩꯕꯤ ꯀꯣꯂꯦꯖꯀꯤ ꯌꯨꯅꯤꯇꯤ ꯁꯦꯃꯤꯅꯥꯔ ꯍꯣꯜ ꯑꯃ ꯃꯥꯏꯈꯨꯝ ꯍꯥꯡꯗꯣꯛꯄꯒꯤ ꯊꯧꯔꯝ ꯄꯥꯡꯊꯣꯛꯈ꯭ꯔꯦ꯫ ꯌꯨꯅꯤꯇꯤ ꯁꯦꯃꯤꯅꯥꯔ ꯍꯣꯜ ꯃꯥꯏꯈꯨꯝ ꯍꯥꯡꯗꯣꯛꯄꯒꯤ ꯊꯧꯔꯝ ꯑꯗꯨꯗ MD ꯑꯔꯖꯥꯠ ꯑꯂꯤ, Vice President, Alumni Association, Lilong Haoreibi college, doctor L ꯁꯅꯥꯍꯟꯕꯤ ꯗꯦꯕꯤ, HOD, Zoology Department, Lilong Haoreibi college ꯑꯃꯗꯤ ꯄ꯭ꯔꯣꯐꯦꯁꯔ MDA ꯁꯇꯔ ꯁꯥꯍ, ꯄ꯭ꯔꯤꯟꯁꯤꯄꯥꯜ, ꯂꯤꯂꯣꯡ ꯍꯥꯎꯔꯩꯕꯤ ꯀꯣꯂꯦꯖꯅ ꯃꯊꯪꯁꯤꯠꯅ Chief Guest, Guest of Honour ꯑꯃꯁꯨꯡ ꯄ꯭ꯔꯁꯤꯗꯦꯟꯠ ꯑꯣꯏꯅ ꯁꯔꯨꯛ ꯌꯥꯈꯤ꯫